ꯍꯜꯂꯣ ꯒꯥꯏꯁ, ꯉꯁꯤꯁꯦ ꯑꯩ ꯑꯅꯝꯕꯅ ꯂꯣꯏꯅꯃꯛ ꯁꯦꯝꯖꯤꯟ ꯂꯣꯏꯁꯜꯂꯦꯀꯣ꯫ ꯁꯤ ꯌꯦꯡꯉꯨ ꯇꯣ, ꯁꯤ ꯁꯦꯝꯃꯤ ꯃꯌꯥꯝꯁꯤ ꯕꯂꯞꯇꯒꯤ ꯀꯩꯗꯒꯤ ꯑꯩ ꯁꯤ ꯐꯖꯅ ꯁꯦꯝꯖꯤꯜꯂꯦ꯫ ꯑꯗꯣ ꯁꯤꯁꯦ ꯑꯅꯝꯕꯅ ꯅꯨꯡꯊꯤꯟꯗ ꯇꯧꯒꯗꯧ ꯉꯥꯛꯇꯅꯦꯕꯀꯣ꯫ ꯑꯗꯨꯗꯨꯅ ꯑꯩ ꯁꯦꯇꯔꯗꯦ, ꯁꯟꯗꯦꯁꯤꯗꯤ ꯑꯩ ꯑꯗꯨꯝ ꯂꯦꯞꯀꯦꯅ ꯍꯥꯏꯕꯅꯦ꯫ ꯑꯗꯣ ꯃꯣꯏꯁꯨ, ꯏꯃꯥꯟꯅꯕ ꯑꯃꯗꯨꯁꯨ ꯁ꯭ꯀꯨꯜ ꯁꯨꯇꯤ ꯊꯥꯕ ꯂꯣꯏꯔꯀꯥꯟꯗ, ꯁꯨꯇꯤ ꯊꯥꯔꯀꯥꯟꯗ ꯆꯥꯛ ꯏꯁꯤꯡ ꯇꯣꯛꯑꯒ ꯂꯥꯛꯀꯦꯅ ꯍꯥꯏꯔꯛꯄꯅꯦ, ꯍꯥꯏꯕꯅꯦꯕꯀꯣ꯫ ꯑꯗꯣ ꯃꯣꯏ ꯁ꯭ꯀꯨꯜ ꯄꯨꯡ 2:30ꯗ ꯊꯥꯕꯅꯦ, ꯑꯗꯣ 3ꯗ ꯊꯥꯔꯦꯅ ꯍꯥꯏꯔꯁꯦ꯫ ꯍꯧꯖꯤꯛ ꯄꯨꯡ 3:30 ꯇꯥꯔꯦ, ꯂꯥꯛꯇ꯭ꯔꯦ ꯀꯣ꯫ ꯑꯗꯣ ꯇꯥꯗꯁꯨ ꯃꯣꯏ ꯉꯁꯤ ꯁꯣꯔꯥꯠ ꯂꯩ, ꯑꯗꯣ ꯁꯣꯔꯥꯠ ꯂꯩꯕꯅꯤꯅ ꯃꯣꯏ ꯂꯥꯛꯇ꯭ꯔꯦ꯫ ꯑꯦꯕ꯭ꯔꯤ ꯁꯨꯃꯥꯏꯅ ꯑꯗꯨꯝ ꯍꯥꯏꯇꯥꯔꯦ, ꯅꯨꯡꯇꯤꯒꯤ ꯁꯨꯃꯥꯏꯅ ꯑꯗꯨꯝ ꯇꯧꯋꯦ꯫ ꯏꯇꯣꯟꯗ ꯑꯗꯨꯝ ꯂꯩꯗꯣꯏꯅꯦ, ꯑꯗꯣ ꯐꯦꯃꯤꯂꯤꯒ ꯂꯥꯛꯑꯒꯅ ꯐꯦꯃꯤꯂꯤꯒ ꯀꯣ꯫ ꯑꯗꯣ ꯉꯁꯤꯁꯦ ꯚꯦꯛꯁꯤꯟ ꯅꯝꯕꯔ 1 ꯚꯦꯛꯁꯤꯟ ꯀꯥꯞꯁꯦꯅ ꯍꯥꯏꯕꯅꯦꯕ꯫ ꯑꯗꯣ ꯍꯥꯏꯕꯁꯦ ꯑꯩꯁꯦ ꯃꯣꯏ ꯉꯥꯏꯗ꯭ꯔꯦ, ꯉꯥꯏꯔꯔꯣꯏꯅ, ꯑꯩ ꯃꯣꯏ ꯉꯥꯏꯔꯔꯣꯏ, ꯑꯩ ꯏꯇꯣꯟꯗ ꯀꯥꯞꯄꯒꯦꯅ ꯚꯦꯛꯁꯤꯟꯁꯦ ꯏꯇꯣꯟꯗ ꯀꯥꯞꯄꯦ꯫ ꯑꯗꯣ ꯃꯌꯥꯝ ꯑꯩ ꯀꯥꯞꯄꯤꯁꯦ ꯂꯥꯟꯕ꯭ꯔꯥ ꯆꯨꯝꯕ꯭ꯔꯥ ꯍꯥꯏꯕꯗꯨꯃ ꯃꯌꯥꯝ ꯌꯦꯡꯃꯤꯟꯅꯔꯁꯦ꯫ ꯑꯗꯣ ꯌꯦꯟꯁꯦ ꯌꯥꯝꯕꯅꯤꯅꯅꯦ, ꯌꯥꯝꯕ ꯍꯥꯏꯗꯤ ꯀꯩꯁꯨ ꯌꯥꯝ ꯀꯟꯅ ꯌꯥꯝꯕꯗꯤ ꯅꯠꯇꯦꯀꯣ, ꯌꯦꯟ 500ꯃꯨꯛꯇꯪꯅꯦ꯫ ꯑꯗꯣ ꯌꯦꯟ 500ꯁꯦ ꯁꯨꯃꯥꯏꯅ ꯇꯧꯒꯦꯅ ꯈꯜꯂꯦ꯫ ꯄꯨꯂꯞ ꯐꯥꯔꯦꯗꯅ, ꯁꯤ ꯇꯞꯅꯦ, ꯁꯤꯗ ꯐꯥꯔꯒ, ꯑꯩ ꯐꯥꯔꯒ ꯁꯨꯃꯥꯏꯅ ꯍꯥꯞꯆꯜꯂꯒ ꯑꯃꯃꯝ ꯂꯧꯊꯣꯛꯑꯒ ꯀꯥꯞꯄꯒꯦ꯫ ꯑꯩ ꯃꯣꯏꯗꯁꯨ ꯌꯥꯝ ꯍꯥꯏꯕꯁꯨ ꯇꯜꯂꯕ, ꯍꯥꯏꯕ ꯇꯜꯂꯦꯗꯤ, ꯑꯗꯒꯤ ꯇꯜꯂꯦꯗꯤ ꯊꯕꯛꯁꯦ ꯑꯩ ꯋꯥꯈꯜꯗꯗꯤ ꯃꯁꯥꯅ ꯈꯪꯅ ꯇꯧꯒꯗꯧ ꯉꯥꯛꯇꯅꯦꯕꯀꯣ꯫ ꯑꯗꯨꯒ ꯃꯁꯥꯅ ꯈꯪꯗ꯭ꯔꯒꯗꯤ ꯑꯩ ꯍꯥꯏꯕ ꯇꯟꯕ ꯍꯥꯏꯇꯥꯔꯦ꯫ ꯑꯗꯨꯒ ꯑꯩꯁꯦ ꯐꯥꯏꯅꯦꯜ ꯑꯣꯏꯔꯦ꯫ ꯑꯩ ꯃꯣꯏꯒ ꯐꯖꯅ ꯐꯝꯃꯒ ꯃꯤꯇꯤꯡ ꯑꯃ ꯇꯧꯒꯤꯅꯤꯀꯣ, ꯁꯤ ꯇꯥꯝꯁꯤ ꯂꯣꯏꯔ ꯃꯇꯨꯡꯗ꯫ ꯍꯥꯏꯗꯤ ꯃꯈꯥ ꯇꯥꯅ ꯊꯕꯛꯁꯦ ꯇꯧꯊꯁꯦ ꯍꯥꯏꯔꯤ, ꯇꯧꯊꯁꯦ ꯍꯥꯏꯕ꯭ꯔꯥ, ꯅꯠꯇ꯭ꯔꯒꯅ ꯇꯧꯊꯒꯨꯝꯁꯦ ꯑꯃ ꯍꯥꯏꯕ꯭ꯔꯥ ꯍꯥꯏꯕ ꯑꯗꯨꯒꯨꯝꯕ ꯀꯣꯏꯁꯟ ꯑꯃ ꯍꯪꯈꯤꯅꯤꯀꯣ꯫ ꯇꯧꯊꯁꯤ, ꯇꯧꯁꯤ ꯍꯥꯏꯔꯒꯗꯤ, ꯍꯧꯖꯤꯛ ꯍꯧꯖꯤꯛ ꯇꯧꯔꯤꯕ ꯃꯑꯣꯡꯁꯦ, ꯍꯥꯏꯗꯤ ꯃꯣꯏꯁꯨ ꯊꯕꯛ ꯇꯧꯗꯦ ꯍꯥꯏꯕ ꯅꯠꯇꯕ, ꯃꯣꯏꯅ ꯍꯥꯏꯈꯤꯕ ꯋꯥꯗꯨꯒꯤ ꯃꯇꯨꯡ ꯏꯟꯅ ꯖꯕꯥꯟ ꯉꯥꯛꯅꯁꯤ ꯁꯤꯅꯤꯗ꯫ ꯀꯣ꯫ ꯑꯗꯒꯤ ꯅꯨꯡꯗꯥꯡ ꯂꯦꯛꯄꯁꯨ ꯉꯥꯏꯔꯦ, ꯑꯩ ꯔꯦꯇꯤꯟ ꯊꯥꯔꯗꯤ ꯁꯝꯇꯥꯏꯝ ꯑꯩ ꯑꯗꯨꯝ ꯂꯦꯛꯑꯁꯨ ꯌꯥꯏꯀꯣ, ꯑꯗꯨꯒꯤꯗꯤ ꯀꯩꯁꯨ ꯈꯟꯗꯦꯕ꯫ ꯑꯗꯨꯅꯦ ꯇꯧꯔꯤꯁꯦ꯫ ꯑꯩ ꯃꯣꯏꯒꯁꯨ ꯍꯥꯏꯕꯗꯣ ꯇꯟꯗꯅ ꯑꯩ ꯑꯗꯨꯝ ꯑꯅꯝꯕꯅ ꯇꯧꯔꯒꯦꯅ꯫ ꯍꯣꯏ, ꯑꯩ ꯂꯩꯇ꯭ꯔꯀꯥꯟꯗ ꯃꯣꯏꯅ ꯇꯧꯕꯁꯦ ꯃꯌꯥꯝ ꯌꯥꯎꯏ, ꯌꯥꯎꯗꯕꯗꯤ ꯅꯠꯇꯦ꯫ ꯑꯗꯣ ꯃꯣꯏꯒꯤꯅ ꯑꯃꯨꯛ ꯃꯣꯏ ꯑꯅꯤ ꯄꯨꯟꯕ, ꯑꯅꯤ ꯄꯨꯜꯂꯒ ꯇꯧꯋꯦ꯫ ꯌꯦꯟꯁꯦ ꯁꯤꯁꯦ ꯀꯔꯤ ꯑꯣꯏꯗꯣꯏꯅꯣ ꯈꯪꯗ꯭ꯔꯦ꯫ ꯑꯩ ꯌꯦꯟꯁꯦ ꯂꯣꯏꯅ ꯃꯁꯥꯗꯤ ꯀꯜꯂꯦꯕꯀꯣ꯫ ꯁꯤꯒꯤ ꯃꯥꯒꯤ ꯀꯩꯅꯣꯁꯦ, ꯆꯈꯥꯎ ꯍꯥꯏꯒꯗ꯭ꯔꯥ, ꯁꯤꯁꯦ ꯑꯩꯅ ꯈꯟꯕꯗ ꯁꯤ ꯀꯂꯦꯖꯥ ꯃꯥꯜꯂꯦ꯫ ꯃꯀꯟ꯫ ꯁꯨꯃꯥꯏꯅ ꯂꯣꯏꯅ ꯇꯥꯔꯛꯄ꯫ ꯁꯤ ꯃꯔꯝꯁꯦ ꯀꯩꯒꯤꯅꯣ ꯈꯪꯗꯦ ꯑꯩꯁꯦ꯫ ꯁꯤ ꯁꯨꯃꯥꯏꯅ ꯂꯣꯏꯅ ꯃꯅꯤꯄꯨꯔꯒꯤ ꯐꯥꯔꯃꯔꯁꯤꯡ ꯁꯨꯃꯥꯏꯅ ꯂꯣꯏꯅ ꯇꯧꯕ꯭ꯔꯥ ꯌꯦꯡꯉꯣ ꯍꯥꯏꯐꯦꯠ ꯀꯣ꯫ ꯁꯨꯃꯥꯏꯅ ꯂꯣꯏꯅ ꯇꯥꯔꯛꯑꯦ ꯍꯥꯏꯇꯥꯔꯦ ꯃꯊꯨꯟꯁꯤꯗ꯫ ꯃꯁꯤ ꯑꯩꯅ ꯈꯟꯕꯗ ꯃꯁꯤ ꯂꯥꯏꯅꯥꯔꯥ ꯍꯥꯏꯅ ꯈꯜꯂꯦ꯫ ꯑꯗꯣ ꯂꯨꯝꯃꯝꯅꯦ ꯃꯣꯏꯁꯦ, ꯊꯥꯡꯒꯠꯄ ꯉꯝꯗ꯭ꯔꯦꯕ꯫ ꯊꯥꯡꯒꯠꯄ ꯉꯝꯗ꯭ꯔꯦ꯫ ꯌꯥꯔꯦ꯫ ꯌꯥꯝ ꯌꯥꯝꯃꯦ꯫ ꯑꯗꯣ ꯚꯦꯛꯁꯤꯟ ꯀꯥꯞꯄꯁꯦ, ꯏꯇꯣꯟꯗ ꯁꯨꯃꯥꯏꯅ ꯁꯨꯝ ꯀꯥꯞꯄꯁꯦ ꯅꯨꯡꯉꯥꯏ꯫ ꯍꯥꯏꯗꯤ ꯁꯤ ꯊꯕꯛꯁꯤꯗꯤ ꯏꯇꯣꯟꯅ ꯇꯧꯕ ꯌꯥꯕ ꯊꯕꯛ ꯅꯠꯇꯦꯕ ꯁꯤꯒꯨꯝꯕꯁꯦ꯫ ꯅꯝꯕꯔ 1꯫ ꯍꯥꯏꯗꯤ ꯏꯇꯣꯟꯅ ꯇꯧꯕ ꯌꯥꯕ ꯊꯕꯛ ꯅꯠꯇꯕꯅꯤꯅ, ꯁꯤꯒꯨꯝꯕꯁꯤꯗꯤ, ꯁꯤꯒꯨꯝꯕ ꯇꯥꯏꯃꯤꯡꯁꯤꯗꯤ ꯑꯩꯅ ꯃꯤ ꯑꯅꯤ ꯁꯨꯍꯟꯅꯤꯡꯕ ꯍꯥꯏꯇꯥꯔꯦ꯫ ꯇꯁꯦꯡꯅ ꯍꯥꯏꯔꯒꯗꯤ ꯃꯤ ꯑꯅꯤ ꯁꯨꯍꯟꯅꯤꯡꯉꯤ꯫ ꯃꯤ ꯀꯣ, ꯑꯃ ꯁꯪꯗ꯭ꯔꯒꯁꯨ ꯑꯃꯗꯤ ꯑꯗꯨꯝ ꯁꯨꯍꯟꯅꯤꯡꯉꯤ꯫ ꯑꯗꯣ ꯑꯩ ꯀꯩꯁꯨ ꯁꯥꯎꯗꯦ, ꯃꯣꯏꯗ ꯀꯩꯁꯨ ꯅꯨꯡꯉꯥꯏꯇꯕ ꯈꯣꯠꯇꯕ ꯂꯩꯇꯦ ꯀꯣ꯫ ꯑꯗꯣ ꯑꯩꯅ ꯋꯥ ꯍꯦꯛ ꯉꯥꯡꯉꯨꯔꯒꯅ, ꯈꯤꯇꯪ ꯀꯟꯂꯞ ꯇꯧꯕ ꯋꯥ ꯉꯥꯡꯉꯨꯔꯒꯅ ꯁꯥꯎꯅꯤꯡꯕ ꯍꯥꯏꯇꯥꯔꯦ꯫ ꯃꯣꯏ ꯇꯧꯔꯤꯁꯦ ꯅꯨꯡꯉꯥꯏꯇꯕ ꯐꯥꯎꯕ ꯑꯩꯉꯣꯟꯗ꯫ ꯑꯗꯣ ꯑꯩꯅ ꯍꯥꯏꯗꯨꯁꯨ ꯂꯥꯟꯕ꯭ꯔꯥ ꯍꯥꯏꯕꯁꯨ ꯂꯥꯟꯕꯁꯨ ꯅꯠꯇꯕ ꯀꯣ꯫ ꯊꯕꯛꯁꯦ ꯑꯩꯅ ꯉꯥꯡꯉꯤ ꯋꯥꯗꯨ ꯂꯥꯟꯕ꯭ꯔꯥ ꯍꯥꯏꯕ ꯋꯥꯁꯤꯁꯨ ꯄꯨꯔꯥ ꯂꯥꯜꯂꯦ ꯍꯥꯏꯔꯒꯗꯤ ꯐꯩꯌꯦꯕꯀꯣ꯫ ꯂꯥꯟꯕ꯭ꯔꯥ ꯍꯥꯏꯕꯁꯨ ꯂꯥꯟꯕꯁꯨ ꯅꯠꯇꯦꯕ꯫ ꯑꯩꯅ ꯍꯥꯏꯁꯤꯗꯤ ꯉꯁꯥꯏꯒꯤ ꯊꯕꯛ ꯍꯧꯗ꯭ꯔꯤꯉꯩꯗ ꯍꯥꯏꯅꯈꯤꯕ ꯋꯥꯗꯣ ꯉꯥꯛꯅ ꯆꯠꯅꯁꯦ ꯍꯥꯏꯕꯅꯤꯗ꯫ ꯑꯩꯗꯤ ꯊꯕꯛ ꯍꯧꯗ꯭ꯔꯤꯉꯩꯗ ꯁꯦꯇꯔꯗꯦ ꯁꯟꯗꯦꯁꯤꯗꯤ ꯑꯩ ꯊꯕꯛ ꯂꯥꯛꯑꯣꯏ, ꯑꯩ ꯂꯦꯞꯀꯅꯤ꯫ ꯃꯔꯝꯗꯤ ꯑꯩ ꯏꯁꯥꯁꯨ ꯅꯨꯄꯤ ꯑꯉꯥꯡ ꯊꯤꯔꯦ, ꯌꯨꯝ ꯄꯥꯜꯂꯦꯀꯣ꯫ ꯑꯗꯨꯗꯨꯅ ꯌꯨꯝꯒꯤ ꯊꯕꯛ ꯏꯟꯈꯥꯡ ꯑꯗꯒꯤ ꯑꯗꯨꯝ ꯂꯩ꯫ ꯔꯦꯛ ꯁꯥꯒꯗꯕ ꯈꯣꯠꯀꯗꯕ ꯌꯨꯝꯒꯤ ꯍꯧꯖꯤꯛꯐꯥꯎ ꯁꯥꯗ ꯉꯝꯗ ꯂꯩꯔꯤ꯫ ꯁꯤꯐꯥꯎ ꯑꯗꯨꯝ ꯊꯕꯛꯁꯦ ꯍꯦꯛꯇ ꯌꯥꯗꯦꯕ꯫ ꯑꯗꯨꯅ ꯁꯦꯇꯔꯗꯦꯗ ꯊꯕꯛꯇꯣ ꯁꯨꯔꯅꯤ꯫ ꯑꯗꯣ ꯄꯨꯡ 12 ꯑꯗꯥꯏ ꯇꯥꯔꯛꯄ ꯃꯤꯇꯤꯡ ꯑꯗꯨꯝ ꯆꯠꯂꯅꯤ꯫ ꯑꯗꯒꯤ ꯁꯟꯗꯦ ꯃꯤꯇꯤꯡ ꯆꯠꯂꯅꯤ ꯀꯣ꯫ ꯑꯗꯒꯤ ꯁꯟꯗꯦ ꯃꯤꯇꯤꯡ ꯆꯠꯇ꯭ꯔꯒꯅ ꯑꯩꯁꯨ ꯕꯤꯖꯤꯅꯦꯁ ꯇꯧꯔꯤꯕꯅꯤꯅ ꯉꯁꯥꯏꯒꯤ ꯄꯣꯠꯇꯣ ꯂꯧꯔꯒ ꯌꯣꯟꯗꯕꯤꯗ ꯈꯤꯜꯂ ꯊꯝꯃꯗꯤ ꯕꯤꯖꯤꯅꯦꯁꯇꯨꯗꯤ ꯑꯣꯏꯔꯣꯏꯗꯅ꯫ ꯑꯗꯣ ꯄꯣꯠꯇꯣ ꯂꯧꯔꯕꯅꯤꯅ ꯌꯣꯟꯊꯣꯛꯄ ꯑꯃ ꯆꯪꯉꯦꯕ, ꯈꯪꯍꯟꯕ ꯑꯃ ꯆꯪꯉꯦꯕ꯫ ꯑꯗꯨꯅ ꯑꯩꯒꯤ ꯀꯁꯇꯃꯔ, ꯕꯥꯌꯔ, ꯀꯁꯇꯃꯔ ꯍꯥꯏꯇꯥꯔꯦ, ꯃꯌꯥꯝ ꯂꯩ꯫ ꯑꯗꯣ ꯄꯣꯠꯐꯥꯎ ꯀꯛꯄ ꯉꯝꯗ꯭ꯔꯦ ꯍꯥꯏꯇꯥꯔꯦ, ꯉꯝꯗ꯭ꯔꯦ ꯐꯖꯅ꯫ ꯄꯣꯠ ꯀꯛꯄ ꯆꯠꯀꯗꯧꯕ ꯑꯩꯐꯥꯎ ꯁꯪꯗꯅ ꯆꯠꯇ꯭ꯔꯦ꯫ ꯑꯗ ꯁꯤꯒꯨꯝꯕ ꯇꯥꯏꯃꯤꯡ ꯂꯥꯛꯄ ꯃꯇꯝꯗꯗꯤ ꯑꯩꯁꯨ ꯇꯁꯦꯡꯅ ꯃꯤꯅꯤꯠ 5-10ꯗꯪ ꯑꯣꯏꯔꯁꯨ, ꯄꯨꯡꯈꯥꯏ ꯑꯃꯇꯪ ꯑꯣꯏꯔꯁꯨꯀꯣ, ꯑꯦꯗꯖꯁ ꯇꯧꯍꯟꯅꯤꯡꯕ ꯍꯥꯏꯇꯥꯔꯦ꯫ ꯇꯁꯦꯡꯅ ꯑꯦꯗꯖꯁ ꯇꯧꯍꯟꯅꯤꯡꯉꯤ ꯀꯣ꯫ ꯁꯦꯇꯔꯗꯦꯁꯨ ꯑꯌꯨꯛ ꯃꯁꯤ ꯑꯩ ꯇꯁꯦꯡꯅ ꯀꯦꯃꯦꯔꯥ ꯈꯤꯜꯂꯅꯤꯀꯣ꯫ ꯑꯗꯣ ꯃꯤꯠꯅ ꯎꯕ ꯅꯠꯇꯕꯅꯤꯅ ꯑꯩꯁꯨ ꯋꯥꯗꯣ ꯌꯥꯝ ꯀꯟꯅꯁꯨ ꯍꯥꯏꯅꯤꯡꯗꯦ꯫ ꯑꯗꯣ ꯁꯥꯎꯔ ꯌꯥꯄꯣꯠꯇꯦ ꯀꯣ, ꯃꯣꯏꯁꯨ ꯊꯕꯛ ꯆꯤꯟ ꯇꯧꯔꯤꯅꯤ꯫ ꯑꯗꯣ ꯃꯌꯥꯗ ꯑꯣꯏꯅ ꯄꯤꯊꯛꯑꯒꯦ꯫ ꯃꯁꯥ ꯀꯟꯗꯤ ꯀꯟꯕ꯫ ꯁꯤꯒꯨꯝꯕꯗꯤ ꯃꯃꯤꯠꯇ ꯍꯥꯞꯄꯣꯅ ꯍꯥꯏꯅ꯫ ꯁꯤ ꯋꯥꯈꯜ ꯌꯥꯝ ꯅꯨꯡꯉꯥꯏꯇꯦꯗ, ꯌꯦꯟ ꯑꯅꯤ ꯁꯤꯔꯝꯕꯁꯦ꯫ ꯑꯩꯅ ꯁꯨꯃꯥꯏꯅ ꯀꯥꯞꯄꯤ, ꯃꯤ ꯑꯅꯤ ꯀꯥꯞꯃꯤꯟꯅꯔꯗꯤ ꯊꯨꯅ ꯂꯣꯏꯅꯤꯀꯣ꯫ ꯑꯍꯥꯟꯕꯩꯁꯨ ꯑꯩ ꯏꯇꯣꯝꯇꯅ ꯚꯦꯛꯁꯤꯟ ꯀꯥꯞꯄꯦ꯫ ꯇꯪꯈꯥꯏ ꯑꯃ ꯏꯃꯥꯟꯅꯕ ꯌꯥꯎꯔꯝꯃꯦ꯫ ꯑꯗꯨ ꯃꯇꯨꯡꯗ ꯃꯥ ꯑꯗꯨꯝ ꯁꯥꯇ꯭ꯔ ꯂꯥꯛꯑꯦꯅ ꯍꯟꯈ꯭ꯔꯦ, ꯆꯠꯇ ꯌꯥꯗꯗꯅ ꯀꯣ꯫ ꯑꯗꯨ ꯑꯩ ꯄꯨꯔꯥ ꯂꯣꯏꯗ ꯄꯨꯡ ꯀꯩꯅꯣ ꯇꯥꯔꯦ꯫ ꯅꯍꯥꯟꯁꯨ ꯀꯣꯟꯅꯗꯕꯅꯤ, ꯃꯃꯤꯠ ꯀꯥꯞꯄꯅ ꯐꯅꯤ꯫ ꯑꯗꯨ ꯁꯨꯃꯥꯏꯅ ꯚꯦꯛꯁꯤꯟ ꯀꯥꯞꯄ ꯃꯇꯝꯁꯤꯗꯅꯦ, ꯑꯩꯈꯣꯏ ꯇꯧꯃꯤꯟꯅꯕ ꯑꯩꯈꯣꯏ ꯑꯍꯨꯝꯁꯦ ꯑꯃ ꯅꯠꯇ꯭ꯔꯒ ꯑꯃꯗꯤ ꯑꯗꯨꯝ ꯌꯥꯎꯍꯟꯅꯤꯡꯉꯦꯕ, ꯅꯠꯇ꯭ꯔꯒꯅ ꯅꯨꯡꯗꯥꯡ ꯋꯥꯏꯔꯝ ꯀꯥꯞꯁꯦꯅ ꯍꯥꯏꯕꯅꯦꯕ꯫ ꯑꯗꯣ ꯅꯨꯡꯗꯥꯡ ꯋꯥꯏꯔꯝꯁꯤꯗꯤ ꯌꯥꯔꯔꯣꯏ, ꯇꯁꯦꯡꯅ ꯍꯥꯏꯔꯒꯗꯤ꯫ ꯃꯔꯝꯗꯤ ꯑꯩꯅ ꯅꯨꯡꯗꯥꯡ ꯋꯥꯏꯔꯝꯗ ꯑꯩ ꯃꯔꯨꯞꯀꯤ ꯄꯩꯁꯥ ꯊꯤꯟꯕ ꯆꯠꯇꯣꯏꯅꯦꯕ꯫ ꯉꯔꯥꯡꯁꯤ ꯆꯠꯂꯨꯔꯦ, ꯑꯗꯨ ꯀꯩꯅꯣ ꯇꯧꯔꯝꯗ꯭ꯔꯦ꯫ ꯑꯗꯒꯤ ꯁꯦꯇꯔꯗꯦꯁꯤ ꯃꯥꯏ ꯄꯩꯁꯥ ꯍꯪꯅꯕ ꯆꯠꯂꯨꯏ, ꯄꯩꯁꯥꯗꯣ ꯐꯪꯗꯕ ꯀꯣ꯫ ꯑꯗꯨꯗꯨꯅ ꯁꯤꯒꯤ ꯇꯦꯟꯁꯟ ꯃꯌꯥꯝꯁꯤꯒ, ꯑꯗꯒꯤ ꯐꯥꯝꯒꯤ ꯑꯃꯨꯛ ꯇꯦꯟꯁꯟ ꯁꯤꯒ ꯑꯩꯁꯦ ꯈꯤꯇꯪ ꯀꯣꯛꯁꯦ ꯈꯤꯇꯪ ꯁꯥꯔꯦ꯫ ꯑꯗꯣ ꯑꯩꯅ ꯔꯤꯛꯁꯁꯦ, ꯔꯤꯛꯁ ꯃꯣꯏ ꯑꯝꯇ ꯂꯧꯗꯦ ꯍꯥꯏꯕ ꯅꯠꯇꯕ, ꯔꯤꯛꯁ ꯍꯥꯏꯕ ꯑꯃꯒ ꯔꯦꯁꯄꯣꯟꯁꯤꯕꯤꯂꯤꯇꯤ ꯍꯥꯏꯕ ꯑꯃꯒ ꯑꯅꯤꯁꯦ ꯑꯩꯈꯣꯏ ꯄꯥꯔꯠꯅꯔꯁꯤꯞ ꯆꯞ ꯃꯥꯟꯅꯅ ꯇꯧꯃꯤꯟꯅꯔꯕ꯫ ꯑꯦꯛꯖꯥꯝꯄꯜ ꯑꯣꯏꯅ ꯍꯥꯏꯔꯕꯗ, ꯑꯩꯁꯦ ꯁꯪꯗ꯭ꯔꯦꯕꯀꯣ꯫ ꯑꯗꯨ ꯑꯣꯏꯔꯒꯗꯤ ꯑꯩ ꯉꯁꯤꯗꯤ ꯁꯪꯉꯔꯣꯏ꯫ ꯑꯗꯨꯗꯤ ꯐꯔꯦ, ꯑꯩ ꯇꯧꯍꯧꯔꯒꯦ, ꯇꯧꯒꯗꯕ ꯊꯕꯛꯁꯤꯡꯗꯣ ꯑꯩ ꯇꯧꯍꯧꯔꯒꯦ ꯍꯥꯏꯔꯒ ꯐꯖꯅ ꯇꯧꯕꯤꯔꯝꯕ ꯀꯣ꯫ ꯑꯗꯨꯒ ꯑꯗꯨꯃ ꯂꯩꯔꯦ꯫ ꯑꯗꯨꯒ ꯉꯁꯥꯏꯒꯤ ꯊꯕꯛ ꯇꯧꯕ ꯃꯇꯝꯗ ꯍꯥꯏꯇꯥꯔꯦ, ꯈꯤꯇꯪ ꯅꯥꯟꯅ ꯇꯧꯕꯤꯕ ꯀꯣ, ꯌꯦꯟ ꯅꯥꯔꯛꯇꯅꯕ, ꯑꯗꯒꯤ ꯀꯩ ꯍꯥꯏꯅꯤ, ꯗ꯭ꯔꯦꯁꯃꯛꯇ ꯑꯣꯏꯔꯒꯁꯨ ꯑꯩ ꯇꯣꯉꯥꯟꯅ, ꯑꯩ ꯁꯤꯁꯦ ꯌꯦꯡꯉꯣꯟꯒꯤ ꯗ꯭ꯔꯦꯁꯅꯤ, ꯑꯗꯒꯤ ꯁꯦꯟꯗꯟ ꯐꯥꯎꯗ ꯌꯦꯡꯉꯣꯟꯒꯤ ꯗ꯭ꯔꯦꯁ, ꯌꯦꯡꯉꯣꯟꯒꯤ ꯑꯣꯏꯅ ꯇꯣꯉꯥꯟꯅ ꯑꯗꯨꯝ ꯊꯝꯃꯦ ꯀꯣ꯫ ꯌꯨꯝꯒꯤꯒ ꯑꯗꯩ ꯃꯄꯥꯟꯗ ꯆꯠꯂꯨ ꯈꯣꯠꯂꯨꯒ ꯑꯝꯇ ꯄꯨꯟꯗꯦꯕ ꯑꯩ꯫ ꯑꯗꯨꯃꯥꯏꯅ ꯅꯥꯟꯅ ꯇꯧꯕꯤꯕ ꯍꯥꯏꯇꯥꯔꯦ꯫ ꯑꯗꯨꯃꯥꯏꯅ ꯇꯁꯦꯡꯅ ꯅꯥꯟꯅ ꯇꯧꯕꯤ ꯇꯥꯔꯒꯗꯤ ꯌꯦꯟꯁꯦ ꯇꯁꯦꯡꯅ ꯁꯤꯔꯣꯏ ꯍꯥꯏꯕꯁꯤꯃ ꯑꯩ ꯍꯥꯏꯅꯤꯡꯉꯤ꯫ ꯑꯗꯨꯒ ꯅꯝꯕꯔ 1, ꯅꯨꯡꯗꯥꯡꯁꯦ ꯑꯍꯤꯡꯕꯨꯗꯤ ꯂꯦꯛꯑꯦ, ꯃꯣꯏ ꯂꯦꯛꯑꯦ ꯀꯣ, ꯑꯍꯟ ꯂꯦꯛꯏ, ꯑꯩꯁꯨ ꯂꯦꯛꯄ ꯌꯥꯎꯏ, ꯑꯃꯨꯛꯇꯪ ꯂꯦꯛꯈ꯭ꯔꯦ ꯀꯣ, ꯏꯃꯥꯟꯅꯕꯁꯨ ꯂꯦꯛꯑꯦ꯫ ꯑꯗ ꯂꯦꯛꯄ ꯃꯇꯝꯁꯤꯗ ꯉꯁꯥꯏꯒꯤ ꯉꯥꯏꯍꯥꯛ ꯉꯥꯏꯍꯥꯛ ꯍꯧꯒꯠꯂꯒ ꯑꯗꯨꯝ ꯍꯥꯏꯐꯦꯠ ꯌꯦꯡꯕꯤꯕ, ꯃꯩ ꯃꯨꯠꯈ꯭ꯔꯒ ꯇꯥꯔꯒꯗꯤ꯫ ꯑꯗꯨ ꯑꯩ ꯑꯍꯥꯟꯕ ꯂꯦꯛꯄꯅꯤꯅ ꯑꯩ ꯈꯤꯇꯪ ꯈꯧꯇꯛ ꯆꯥꯈꯤ ꯀꯣ, ꯑꯗꯨꯒ ꯆꯥꯕꯗꯨꯒꯤ ꯃꯔꯝꯁꯨ ꯂꯩ, ꯑꯗꯨꯗꯤ ꯃꯔꯝꯗꯨꯗꯤ ꯑꯩ ꯄꯟꯖꯔꯔꯣꯏꯒꯦ, ꯑꯩꯉꯣꯟꯗ ꯈꯤꯇꯪ ꯅꯨꯡꯉꯥꯏꯇꯕ ꯍꯥꯏꯇꯥꯔꯦ꯫ ꯑꯗꯨꯗꯨꯅ ꯕꯤꯠ ꯌꯥꯝ ꯇꯦꯛꯈꯤꯕ ꯑꯗꯨꯒꯤ ꯂꯦꯛꯄꯁꯦ꯫ ꯑꯗꯣ ꯍꯧꯖꯤꯛꯇꯤ ꯑꯗꯨꯝ ꯂꯦꯛꯑꯒꯁꯨ ꯑꯗꯨꯝ ꯅꯨꯡꯊꯤꯟ ꯀꯩꯀꯥ ꯑꯗꯨꯝ ꯅꯨꯡꯗꯥꯡ ꯍꯥꯏꯇꯥꯔꯦ, ꯅꯨꯡꯗꯥꯡ ꯍꯧꯒꯠꯂꯒ ꯌꯦꯡꯕ ꯈꯣꯠꯇꯅ ꯑꯗꯨꯝ ꯇꯧꯅꯦꯕ ꯑꯩꯗꯤ꯫ ꯑꯩꯅ ꯀꯩꯒꯨꯝꯕ ꯂꯦꯛ ꯇꯥꯔꯒꯗꯤ꯫ ꯑꯩ ꯁꯤꯗ ꯌꯦꯟꯁꯦ ꯍꯧꯖꯤꯛ ꯅꯨꯃꯤꯠ ꯀꯩꯅꯣꯅꯤ ꯁꯨꯖꯜꯂꯦ, 15ꯅꯤ, ꯅꯨꯃꯤꯠ 20ꯅꯤ ꯁꯨꯕꯗꯒꯤ ꯑꯩ ꯂꯦꯛꯄ ꯍꯧꯔꯛꯑꯅꯤꯀꯣ꯫ ꯑꯗꯨꯗ ꯂꯦꯛꯄ ꯃꯇꯝꯗ ꯑꯩ ꯚꯤꯗꯤꯑꯣ ꯂꯥꯏꯚ ꯊꯥꯒꯠꯂꯛꯄ ꯅꯠꯇ꯭ꯔꯒ ꯚꯤꯗꯤꯑꯣ ꯅꯝꯃꯛꯄ ꯑꯩ ꯇꯧꯖꯔꯛꯀꯦ꯫ ꯑꯗꯨ ꯅꯨꯡꯗꯥꯡꯗꯨꯗ ꯑꯩꯅ ꯇꯧꯕ ꯊꯕꯛꯇꯣ ꯑꯗꯨꯝ ꯍꯥꯏꯐꯦꯠ ꯌꯦꯡꯕꯤꯌꯨꯀꯣ꯫ ꯑꯗꯨꯝ ꯑꯅꯝꯕꯅꯁꯨ ꯃꯌꯥꯝ ꯑꯗꯨꯝ ꯈꯪꯕꯤꯔꯝꯃꯒꯅꯤ, ꯑꯩ ꯅꯨꯡꯗꯥꯡ ꯄꯥꯛ ꯇꯨꯝꯗꯦ, ꯅꯨꯡꯗꯥꯡ ꯑꯅꯝꯕꯅ ꯊꯕꯛ ꯁꯨꯏꯀꯣ꯫ ꯍꯧꯖꯤꯛꯇꯤ ꯕꯣꯜ ꯂꯩꯕꯅꯤꯅ ꯑꯩ ꯕꯣꯜ ꯑꯗꯨꯝ ꯌꯦꯡꯉꯒ ꯂꯩ, ꯕꯣꯜꯁꯦ ꯄꯥꯝꯃꯨꯕꯒꯤ꯫ ꯑꯗ ꯑꯩ ꯂꯥꯛꯇꯕ ꯃꯇꯝꯗ ꯍꯥꯏꯇꯥꯔꯦ, ꯅꯨꯡꯊꯤꯟꯁꯦ ꯑꯩ ꯂꯥꯛꯇꯕ ꯃꯇꯝꯗ ꯅꯨꯡꯊꯤꯟꯁꯤꯗ ꯂꯩꯕꯤꯅꯕ ꯍꯥꯏꯇꯥꯔꯦ, ꯁꯤ ꯅꯨꯡꯊꯤꯟ ꯁꯪꯅꯕ ꯃꯤꯁꯦ ꯂꯩꯇꯦꯕ꯫ ꯁꯦꯇꯔꯗꯦ ꯑꯣꯏꯒꯦꯔꯥ ꯁꯟꯗꯦ ꯑꯣꯏꯒꯦꯔꯥ ꯁꯪꯅꯕ ꯃꯤ ꯂꯩꯇꯦꯕ, ꯇꯁꯦꯡꯅ ꯍꯥꯏꯔꯒꯗꯤ꯫ ꯑꯗꯣ ꯅꯣꯡ ꯐꯥꯗꯣꯛꯀꯤ ꯋꯥꯅꯤ꯫ ꯑꯗꯣ ꯑꯩꯅ ꯑꯗꯨꯒꯤ ꯁꯪꯉꯛꯇꯕꯁꯦ ꯑꯩꯉꯣꯟꯗꯁꯨ ꯈꯤꯇꯪ ꯅꯨꯡꯉꯥꯏꯇꯦ꯫ ꯁꯪꯉꯤ ꯁꯪꯗꯦ ꯑꯗꯨꯝ ꯑꯩꯁꯨ ꯈꯪꯉꯤ ꯀꯣ꯫ ꯁꯦꯇꯔꯗꯦ ꯅꯨꯃꯤꯠ ꯑꯃ ꯁꯪꯗꯦ, ꯁꯦꯇꯔꯗꯦ ꯅꯨꯃꯤꯠ ꯀꯅꯥꯝꯇ ꯂꯩꯇꯦ, ꯀꯅꯥꯝꯇ ꯂꯥꯛꯇꯦ ꯀꯣ꯫ ꯑꯌꯨꯛ ꯃꯆꯤꯟꯖꯥꯛ ꯊꯥꯕ ꯂꯥꯛꯑꯝꯃꯤ, ꯑꯗꯨ ꯃꯇꯨꯡꯗ ꯃꯤ ꯀꯅꯥꯝꯇ ꯂꯩꯇꯦꯀꯣ꯫ ꯑꯗꯨꯒ ꯄꯨꯡ 3, 2 ꯑꯗꯥꯏ ꯇꯥꯔꯝꯗꯥꯏ ꯑꯣꯏꯔꯝꯒꯅꯤ, ꯄꯨꯡ 3 ꯑꯗꯥꯏ ꯇꯥꯔꯝꯗꯥꯏ, ꯑꯗꯨ 3ꯒꯤ ꯃꯇꯨꯡ ꯅꯠꯇ꯭ꯔ 3 ꯇꯥꯔꯝꯗꯥꯏ ꯑꯗꯥꯏꯗ ꯑꯣꯏꯔꯝꯒꯅꯤ, ꯑꯗꯨꯗ ꯂꯥꯛꯑꯒ ꯁꯪꯕ ꯀꯣ꯫ ꯍꯥꯏꯗꯤ ꯑꯩ ꯈꯪꯉꯦꯕ ꯑꯩꯁꯨ, ꯃꯤ ꯁꯤꯗ ꯃꯣꯏ ꯁꯪꯉꯤ ꯁꯪꯗꯦ, ꯃꯣꯏ ꯂꯥꯛꯏ ꯂꯥꯛꯇꯦ, ꯌꯦꯟꯁꯤ ꯌꯦꯡꯉꯤ ꯌꯦꯡꯗꯦ, ꯅꯨꯡꯊꯤꯟꯗ ꯃꯤ ꯂꯩ, ꯁꯟꯗꯦ ꯑꯃꯁꯨꯡ ꯁꯦꯇꯔꯗꯦꯁꯤꯗ ꯃꯣꯏ ꯁꯪꯉꯤ ꯁꯪꯗꯦꯁꯦ ꯑꯗꯨꯝ ꯈꯪꯉꯦꯕ ꯑꯩ꯫ ꯈꯦꯠꯅꯅꯦꯕ, ꯑꯦꯕ꯭ꯔꯤ ꯂꯣꯏ ꯈꯦꯠꯅꯅꯦꯕ, ꯇꯁꯦꯡꯅ ꯍꯥꯏꯔꯕꯗ꯫ ꯃꯣꯏ ꯁꯪꯗꯦ ꯍꯥꯏꯕ ꯅꯠꯇꯦ, ꯁꯪꯉꯤ꯫ ꯑꯗꯣ ꯑꯩꯅ ꯍꯥꯏꯅꯤꯡꯉꯤꯕ ꯄꯣꯏꯟꯁꯤꯗꯤ ꯁꯤꯅꯤꯗ ꯂꯥꯛꯅꯤꯡꯉꯤꯁꯦ꯫ ꯊꯋꯥꯏ ꯌꯥꯎꯁꯦ ꯁꯤꯅꯤ꯫ ꯊꯕꯛ ꯇꯧꯕ ꯃꯇꯝꯗ ꯑꯩꯈꯣꯏ ꯊꯋꯥꯏ ꯌꯥꯎꯁꯦꯕ꯫ ꯊꯋꯥꯏ ꯌꯥꯎꯔ ꯀꯟꯅ ꯍꯣꯠꯅꯔ, ꯊꯋꯥꯏ ꯌꯥꯎꯅ ꯀꯟꯅ ꯍꯣꯠꯅ ꯇꯥꯔꯒꯗꯤ ꯌꯦꯟ ꯑꯩꯈꯣꯏ ꯍꯧꯖꯤꯛ 500ꯅꯤꯗꯅ, ꯃꯊꯪ ꯆꯍꯤꯗꯗꯤ ꯐꯅꯌꯥꯝ ꯂꯣꯏ ꯉꯝꯃꯛꯀꯅꯦꯕ꯫ ꯊꯋꯥꯏ ꯁꯨꯡꯌꯥꯎ ꯌꯥꯎꯗꯅ ꯕ꯭ꯂꯥꯏꯟꯗ ꯇꯧꯔꯒꯗꯤꯅꯦ, ꯊꯕꯛꯁꯦ ꯐꯦꯜ ꯑꯣꯏꯅꯦꯕ꯫ ꯍꯣꯏ, ꯑꯩ ꯁꯨꯃꯥꯏꯅ ꯚꯤꯗꯤꯑꯣ ꯊꯥꯒꯠꯂꯛꯄꯗ ꯐ꯭ꯔꯦꯟ ꯏꯃꯥꯟꯅꯕꯅ ꯃꯣꯏ ꯑꯗꯒꯤ ꯃꯌꯥꯝ ꯁꯥꯎꯅꯤꯡ, ꯃꯣꯏ ꯁꯥꯎꯔꯛꯄ ꯌꯥꯏꯀꯣ꯫ ꯑꯗꯣ ꯁꯥꯎꯅꯤꯡꯗ꯭ꯔꯒ ꯇꯣꯛꯑꯣ꯫ ꯃꯔꯝꯗꯤ ꯑꯩꯅ ꯍꯥꯏꯔꯤꯕ ꯋꯥꯁꯦ ꯂꯥꯟꯕ ꯌꯥꯎꯗꯦ, ꯂꯥꯟꯗꯦ ꯀꯣ꯫ ꯂꯥꯟꯁꯨ ꯂꯥꯟꯗꯦ, ꯂꯥꯟꯕ ꯌꯥꯎꯗꯦ꯫ ꯊꯕꯛ ꯑꯃ ꯇꯧ ꯇꯥꯔꯒꯗꯤ ꯄꯨꯟꯅ ꯇꯧꯁꯤ ꯀꯣ꯫ ꯊꯕꯛ ꯇꯧꯕ ꯃꯇꯝꯗ ꯊꯋꯥꯏ ꯌꯥꯎꯕꯤꯌꯨ꯫ ꯍꯥꯏꯗꯤ ꯃꯤ ꯑꯃꯅ ꯁꯪꯗ꯭ꯔꯒꯗꯤ ꯐꯖꯅ ꯁꯪꯕꯤꯌꯨ ꯍꯥꯏꯕꯅꯦꯕꯀꯣ꯫ ꯑꯗꯨꯒ ꯅꯨꯡꯗꯥꯡ ꯀꯩꯒꯨꯝꯕ ꯃꯩ ꯃꯨꯠꯈꯤ ꯇꯥꯔꯒꯗꯤ ꯍꯥꯏꯐꯦꯠꯇꯪ ꯍꯧꯒꯠꯄꯤꯌꯨ, ꯍꯧꯒꯠꯂꯒ ꯌꯦꯡꯕꯤꯌꯨꯅ ꯍꯥꯏꯕꯅꯦꯕꯀꯣ꯫ ꯑꯗꯨꯒ ꯉꯁꯥꯏꯒꯤ ꯊꯕꯛ ꯍꯧꯗ꯭ꯔꯤꯉꯩꯗ ꯍꯥꯏꯅꯈꯤꯕ ꯋꯥꯁꯦ ꯉꯥꯛꯅꯁꯦ ꯍꯥꯏꯕ, ꯑꯩꯈꯣꯏ ꯃꯁꯦꯟ ꯑꯟꯗꯔꯁ꯭ꯇꯦꯟꯗꯤꯡ ꯂꯩꯅꯁꯦ ꯍꯥꯏꯕꯅꯤꯗ꯫ ꯑꯗꯨꯒꯨꯝꯕ ꯑꯟꯗꯔꯁ꯭ꯇꯦꯟꯗꯤꯡ ꯂꯩꯔꯛꯇꯕ, ꯑꯗꯒꯤ ꯌꯥꯅꯤꯗ ꯍꯥꯏꯕꯒꯤ ꯄꯣꯠ ꯑꯃ ꯈꯟꯗꯣꯔꯛꯄ, ꯏꯁꯥꯗ ꯀꯣꯝꯊꯣꯔꯛꯄ, ꯑꯗꯨꯒꯨꯝꯕ ꯄꯣꯠ ꯑꯗꯨ ꯂꯥꯛꯄꯗꯣ, ꯑꯗꯨ ꯂꯥꯛꯀꯅꯨ ꯍꯥꯏꯕꯅꯤꯗ꯫ ꯍꯣꯏ, ꯂꯣꯏꯅꯃꯛ ꯋꯥꯔꯨꯕ ꯉꯥꯛꯇꯅꯤ, ꯂꯣꯏꯅꯃꯛ ꯋꯥꯅꯕ ꯉꯥꯛꯇꯅꯤ꯫ ꯑꯗꯣ ꯋꯥꯅꯔꯒꯁꯨ ꯂꯥꯛꯑꯒ ꯐꯥꯝꯁꯤꯗ ꯄꯣꯊꯥꯔꯒ ꯋꯥꯈꯜꯗꯨ ꯄꯨꯔꯥ ꯃꯥꯏꯟꯁꯦ ꯅꯨꯡꯉꯥꯏꯅ ꯂꯩꯊꯣꯛꯑꯣ ꯍꯥꯏꯕꯅꯤꯗ꯫ ꯀꯩꯁꯨ ꯀꯥꯏꯕ ꯂꯩꯇꯦ꯫ ꯑꯩ ꯑꯍꯤꯡ ꯂꯦꯛꯎ ꯍꯥꯏꯔꯁꯨ ꯂꯦꯛꯀꯅꯤ ꯀꯣ, ꯑꯃ ꯇꯧ ꯍꯥꯏꯔꯁꯨ ꯇꯧꯒꯅꯤ, ꯑꯩ ꯀꯩꯁꯨ ꯀꯥꯏꯕ ꯂꯩꯇꯦ꯫ ꯑꯗꯨꯅꯦꯕ ꯑꯩꯅ ꯍꯥꯏꯅꯤꯡꯉꯤꯁꯦ꯫ ꯃꯔꯝꯗꯤ ꯊꯕꯛ ꯆꯠꯂꯨꯔꯅꯤ, "ꯑꯁ, ꯑꯩ ꯋꯥꯔꯦ, ꯏꯕꯨꯡꯉꯣ, ꯑꯍꯤꯡ ꯅꯪ ꯂꯦꯛꯑꯣ" ꯍꯥꯏꯔꯁꯨ ꯀꯩꯁꯨ ꯀꯥꯏꯗꯦ, "ꯑꯁ, ꯚꯥꯏ, ꯅꯪ ꯂꯦꯛꯑꯣ" ꯍꯥꯏꯔꯒꯁꯨ ꯀꯩꯁꯨ ꯀꯥꯏꯗꯦꯀꯣ, ꯑꯩ ꯂꯦꯛꯀꯅꯦꯕ꯫ ꯑꯗꯨꯒ ꯉꯁꯥꯏꯒꯤ ꯋꯥꯈꯜꯁꯦ ꯌꯥꯝ ꯅꯨꯡꯉꯥꯏꯊꯣꯛꯅ ꯂꯩꯌꯨ ꯁꯤꯅꯤ꯫ ꯍꯥꯏꯗꯤ ꯂꯥꯛꯑꯅꯤ, ꯂꯥꯛꯄꯤꯔꯒ ꯐꯥꯝꯁꯤꯗ, "ꯑꯦ, ꯑꯩ ꯉꯁꯤꯗꯤ ꯌꯥꯝ ꯋꯥꯔꯦ, ꯑꯩ ꯄꯣꯊꯥꯔꯒꯦ" ꯍꯥꯏꯔꯒꯁꯨ ꯐꯃꯨꯡ ꯂꯩ, ꯐꯥꯝꯗ ꯐꯃꯨꯡ ꯂꯩ, ꯀꯥ ꯂꯩ, ꯁꯤꯗ ꯅꯨꯡꯉꯥꯏꯅ ꯄꯣꯊꯥꯔꯁꯨ ꯀꯩꯁꯨ ꯀꯥꯏꯗꯦꯕꯀꯣ꯫ ꯁꯥꯏ ꯍꯥꯏꯔꯒꯁꯨ ꯑꯩꯈꯣꯏ ꯐꯦꯟ ꯑꯃ ꯂꯩꯔ ꯂꯣꯏꯔꯦ꯫ ꯐꯦꯟ ꯂꯨꯄꯥ ꯀꯌꯥ ꯄꯤꯗꯣꯔꯤꯒꯦ? ꯍꯥ? ꯐꯦꯟ ꯑꯃ ꯈꯥꯏꯒꯅꯔ ꯂꯩꯔ ꯂꯣꯏꯔꯦ꯫ ꯄꯨꯟꯅ ꯇꯧꯃꯤꯟꯅꯕꯒꯤ ꯅꯨꯡꯉꯥꯏꯕꯒꯤ ꯑꯃ, ꯑꯗꯒꯤ ꯉꯁꯥꯏꯒꯤ ꯊꯕꯛ ꯇꯧꯕ ꯃꯇꯝꯗ ꯌꯥꯝ, ꯀꯩ ꯍꯥꯏꯅꯤ, ꯌꯥꯝ ꯁꯤꯡꯕ ꯁꯥꯕ ꯐꯠꯇꯦꯕ꯫ ꯁꯤꯟꯁꯤꯌꯔꯤꯇꯤ ꯆꯪꯉꯦ, ꯍꯣꯅꯦꯁꯇꯤ, ꯁꯦꯀ꯭ꯔꯤꯐꯥꯏꯁ, ꯁꯤ ꯂꯣꯏ ꯆꯪꯉꯦ꯫ ꯁꯤ ꯑꯍꯨꯝꯁꯤ ꯌꯥꯎꯗ꯭ꯔꯗꯤ ꯀꯃꯥꯏꯅ ꯊꯕꯛ ꯇꯧꯃꯤꯟꯅꯗꯣꯏꯅꯣ ꯍꯥꯏꯕꯅꯤꯗ꯫ ꯑꯗꯨꯗꯣ ꯃꯣꯏ ꯌꯥꯎꯗꯦ ꯍꯥꯏꯕꯗꯤ ꯅꯠꯇꯦ, ꯌꯥꯎꯋꯦ꯫ ꯑꯗꯨꯕꯨ ꯉꯁꯥꯏꯒꯤ ꯊꯕꯛ ꯑꯃ ꯇꯧ ꯇꯥꯔꯒꯗꯤ ꯍꯥꯏꯅꯈꯤꯕ ꯖꯣꯕꯥꯟꯁꯦ ꯁꯤ ꯉꯥꯛꯅ ꯆꯠꯁꯦ ꯁꯤꯅꯦꯕ ꯑꯩꯅ ꯍꯥꯏꯁꯦ꯫ ꯌꯦꯁ, ꯑꯩ ꯉꯝꯅꯤ, ꯑꯣꯀꯦ, ꯑꯗꯨꯏꯗꯤ ꯌꯥꯔꯦ꯫ ꯑꯣ, ꯑꯩ ꯉꯝꯃꯔꯣꯏ, ꯉꯝꯃꯔꯣꯏ꯫ ꯁꯦꯡ ꯁꯦꯡ, ꯑꯩ ꯂꯥꯛꯀꯅꯤ, ꯂꯥꯛꯀꯗꯧꯕꯅꯤ꯫ ꯑꯩ ꯂꯥꯛꯑꯔꯣꯏ, ꯑꯩ ꯂꯥꯛꯑꯔꯣꯏ꯫ ꯑꯗꯨꯃꯥꯏꯅ ꯉꯁꯥꯏꯒꯤ ꯁꯦꯡ ꯁꯦꯡꯅ ꯍꯥꯏꯅ ꯇꯥꯔꯒꯗꯤ ꯌꯥꯝ ꯐꯅꯦꯕ꯫ ꯑꯩꯅ ꯑꯦꯒ꯭ꯔꯤꯃꯦꯟ ꯏꯟꯅꯖꯩ, ꯑꯗꯨꯃ ꯑꯙꯥꯔ ꯄꯤꯔꯣ ꯈꯣꯠꯂꯣ ꯍꯥꯏ, ꯊꯧꯋꯥ ꯁꯥꯗꯦ꯫ ꯑꯗꯨꯒ ꯅꯣꯏꯒꯤ ꯊꯕꯛ ꯍꯧꯗ꯭ꯔꯤꯉꯩꯗ ꯇꯥꯏꯝ ꯇꯦꯕꯜ ꯂꯥꯛꯄ ꯉꯝꯗꯕ, ꯐꯥꯝꯗ ꯂꯥꯛꯄ ꯉꯝꯒꯗꯧꯕ ꯇꯥꯏꯝ ꯇꯦꯕꯜ ꯑꯃ ꯏꯊꯣꯛꯑꯒ ꯄꯤꯕꯤꯔꯛꯑꯣ, ꯑꯩ ꯁꯤꯗꯩꯅ ꯁꯤꯐꯥꯎꯗ ꯑꯩ ꯂꯥꯛꯀꯅꯤ ꯍꯥꯏꯕ ꯇꯥꯏꯝ ꯇꯦꯕꯜ ꯑꯃ ꯄꯤꯔꯛꯎ ꯍꯥꯏ, ꯑꯗꯨꯁꯨ ꯄꯤꯔꯛꯇꯦꯀꯣ꯫ ꯒ꯭ꯔꯨꯞꯇ ꯑꯩ ꯑꯗꯨꯝ ꯃꯦꯁꯦꯖ ꯊꯥꯏ, ꯀꯩꯅꯣ ꯇꯧꯋꯦ, ꯑꯗꯣ ꯑꯩꯅ ꯗꯥꯏꯔꯦꯛ ꯒ꯭ꯔꯨꯞꯇꯣ ꯀꯛꯊꯠꯄꯁꯨ ꯇꯜꯂꯕ ꯑꯩꯁꯦ꯫ ꯑꯗꯨꯗꯨꯅ ꯑꯩ ꯃꯥ ꯒ꯭ꯔꯨꯞꯇꯣ ꯍꯥꯏꯠ ꯑꯣꯏꯅ ꯊꯝꯈ꯭ꯔꯦ꯫ ꯃꯣꯏꯅ ꯃꯦꯁꯦꯖ ꯊꯥꯔꯛꯑꯁꯨ, ꯑꯃ ꯊꯥꯔꯛꯑꯁꯨ, ꯀꯔꯤꯝꯇ ꯑꯩꯉꯣꯟꯗ ꯎꯔꯔꯣꯏ, ꯑꯩꯉꯣꯟꯗ ꯀꯔꯤꯝꯇ ꯈꯪꯉꯔꯣꯏ꯫ ꯑꯗꯨꯕꯨ ꯒ꯭ꯔꯨꯞꯇꯤ ꯑꯗꯨꯝ ꯌꯥꯎꯅꯦꯕꯀꯣ꯫ ꯀꯔꯤꯝꯇ ꯈꯪꯉꯔꯣꯏ, ꯀꯔꯤꯝꯇ ꯎꯔꯔꯣꯏ ꯃꯣꯏ ꯃꯦꯁꯦꯖ ꯊꯥꯔꯁꯨ꯫ ꯖꯁ ꯑꯩ ꯏꯇꯣꯝꯇ ꯁꯨꯝ ꯊꯥ ꯂꯩꯔꯦ ꯒ꯭ꯔꯨꯞꯇꯨꯗ꯫ ꯑꯩꯈꯣꯏ ꯑꯍꯨꯝꯅꯦ, ꯑꯍꯨꯝꯗꯨꯗ ꯑꯩꯅ ꯁꯨꯝ ꯍꯥꯏ ꯂꯩꯔꯦ, ꯂꯥꯎ ꯂꯩꯔꯦ ꯒ꯭ꯔꯨꯞꯁꯤꯗ꯫ ꯑꯗꯨꯃꯥꯏꯅ ꯁꯨꯝ ꯂꯥꯎ ꯂꯩꯔꯦꯅ ꯃꯣꯏꯁꯨ ꯁꯥꯎꯅꯤꯡꯉꯛꯑꯦ꯫ ꯑꯗꯣ ꯃꯌꯥꯝ ꯍꯥꯏꯗꯤ, ꯈꯤꯇꯪ ꯁꯣꯏꯔꯕꯅꯤꯅ ꯁꯥꯎꯅꯤꯡꯉꯛꯑꯦ꯫ ꯑꯗ ꯁꯥꯎꯅꯤꯡꯉꯛꯑꯕꯅꯤꯅ ꯉꯁꯥꯏꯒꯤ ꯈꯟꯅꯕꯒꯤ ꯄꯣꯠ ꯑꯃ ꯂꯥꯛꯑꯦꯕ ꯀꯣ꯫ ꯑꯗꯨꯗꯨꯅ ꯁꯤꯒꯤ ꯈꯟꯅꯕꯒꯤ ꯄꯣꯠꯁꯤ ꯂꯥꯛꯇꯅꯕꯒꯤ ꯑꯩ ꯋꯥ ꯀꯔꯤꯝ ꯉꯥꯡꯉꯔꯣꯏ꯫ ꯑꯗꯨꯒ ꯑꯩꯒꯤ ꯇꯧꯐꯝ ꯊꯣꯛꯄ ꯑꯗꯨꯝ ꯑꯩꯒꯤ ꯅꯣꯡꯃꯒꯤ ꯗ꯭ꯌꯨꯇꯤꯁꯦ ꯑꯩ ꯁꯤ ꯐꯖꯅ ꯇꯧꯔꯅꯤ꯫ ꯑꯗꯨꯒ ꯃꯊꯪꯒꯤ ꯇꯥꯝꯗ ꯃꯣꯏ ꯐꯖꯅ ꯐꯝꯃꯒ ꯋꯥꯔꯤ ꯁꯥꯟꯅꯔꯅꯤ, ꯑꯦꯒ꯭ꯔꯤꯃꯦꯟ ꯁꯥꯏꯟ ꯇꯧꯅꯔꯅꯤ꯫ ꯅꯣꯏ ꯁꯤꯗ ꯅꯣꯏꯅ ꯅꯣꯏꯒꯤ ꯇꯥꯏꯝ ꯇꯦꯕꯜ ꯄꯤꯌꯨ ꯍꯥꯏꯅꯤ, ꯇꯥꯏꯝ ꯇꯦꯕꯜ ꯄꯤꯗ꯭ꯔꯒꯗꯤ ꯑꯗꯨꯗ ꯑꯩꯅ ꯀꯔꯤ ꯍꯥꯏꯔꯛꯀꯦ ꯍꯥꯏꯕꯗꯨ ꯃꯌꯥꯝ ꯎꯠꯆꯔꯛꯀꯦ꯫ ꯚꯤꯗꯤꯑꯣ ꯗꯥꯏꯔꯦꯛ ꯅꯝꯒꯅꯤꯀꯣ, ꯃꯌꯥꯝ ꯐꯝꯃꯒ ꯑꯩꯈꯣꯏ ꯋꯥꯔꯤ ꯁꯥꯟꯅꯕꯁꯦ, ꯇꯦꯕꯜ ꯇꯣꯛ ꯇꯧꯕꯁꯦ, ꯑꯩꯈꯣꯏ ꯐꯝꯃꯒ ꯋꯥꯔꯤ ꯁꯥꯟꯅꯕꯁꯦ ꯑꯩ ꯚꯤꯗꯤꯑꯣ ꯅꯝꯅꯦꯕ ꯑꯗꯨ ꯅꯨꯃꯤꯠꯇꯣ꯫ ꯑꯗꯨ ꯃꯌꯥꯝ ꯑꯗꯨꯒꯤ ꯚꯤꯗꯤꯑꯣꯗꯨꯁꯨ ꯑꯩ ꯊꯥꯒꯠꯆꯔꯛꯀꯦ꯫ ꯊꯕꯛ ꯇꯧꯖꯩ ꯍꯥꯏꯇꯥꯔꯒꯗꯤ ꯌꯥꯝ ꯁꯤꯟꯁꯤꯌꯔꯤꯇꯤ ꯑꯣꯏꯕ ꯄꯥꯝꯃꯦꯕꯀꯣ꯫ ꯄꯩꯁꯥꯒꯤꯗꯤ ꯀꯩꯁꯨ ꯈꯟꯗꯦ, ꯑꯗꯨꯝ ꯇꯥꯜꯂꯒ ꯐꯪꯕ ꯄꯣꯠꯅꯤ꯫ ꯑꯗꯨ ꯀꯩꯒꯨꯝꯕ ꯁꯤꯗ ꯁꯤ ꯑꯩꯈꯣꯏꯅ ꯌꯦꯟ 500ꯈꯛ ꯊꯥꯗꯕꯁꯤ ꯀꯩꯒꯨꯝꯕ ꯑꯩ ꯂꯣꯁ ꯑꯣꯏꯔꯕ, ꯂꯣꯁꯇꯤ ꯍꯥꯏꯗꯤ ꯑꯗꯨꯕꯨ ꯑꯣꯏꯗꯧꯗꯤ ꯃꯥꯜꯂꯦ꯫ ꯃꯔꯝꯗꯤ ꯀꯩꯅꯣ ꯍꯥꯏꯕ ꯃꯇꯝꯗ ꯌꯦꯟ 10 ꯁꯤꯕ ꯍꯧꯈ꯭ꯔꯦ ꯀꯣ꯫ ꯑꯗꯨꯗꯨꯅ ꯍꯧꯖꯤꯛ ꯌꯦꯟꯒꯤ ꯃꯥꯔꯀꯦꯠꯀꯤ ꯁꯤꯁꯇꯦꯝꯒ ꯍꯧꯖꯤꯛ ꯂꯩꯔꯤꯕ ꯀꯟꯗꯤꯁꯟꯁꯦ ꯑꯩꯈꯣꯏꯗ ꯃꯥꯡꯕ ꯇꯣꯡꯕ ꯍꯥꯏꯕ ꯑꯃꯗꯤ ꯂꯥꯛꯑꯦꯕ, ꯗꯨ ꯑꯣꯔ ꯗꯥꯏ ꯄꯣꯠꯅꯦꯕꯀꯣ꯫ ꯁꯤꯗ ꯑꯩꯈꯣꯏꯅ ꯊꯋꯥꯏ ꯌꯥꯎꯅ ꯍꯣꯠꯅ ꯇꯥꯔꯒꯗꯤ ꯀꯩꯒꯨꯝꯕ ꯌꯦꯟꯁꯦ ꯁꯤꯔꯣꯏ, ꯑꯗꯒꯤ ꯌꯦꯟꯁꯨ ꯒ꯭ꯔꯣ ꯂꯩꯕ ꯍꯦꯟꯅꯤ, ꯑꯗꯒꯤ ꯈꯔ ꯊꯤꯖꯤꯟꯕ ꯈꯣꯠꯆꯤꯟꯕ ꯑꯃ ꯆꯪꯉꯤꯗ꯫ ꯑꯗꯨꯒ ꯃꯤꯒꯤ ꯋꯥꯁꯨ ꯌꯥꯝ ꯇꯥꯕꯁꯨ ꯄꯥꯝꯗꯦ꯫ ꯑꯗꯨꯒ ꯐꯖꯅ ꯑꯦꯛꯁꯄꯤꯔꯤꯌꯦꯟꯁ ꯂꯩꯔꯕ, ꯐꯖꯅ ꯑꯦꯛꯁꯄꯤꯔꯤꯌꯦꯟꯁ ꯆꯍꯤ 10, 20, 40, 50 ꯑꯃꯨꯛ ꯇꯧꯔꯛꯑꯕ, 10, 20 ꯍꯦꯟꯅ ꯇꯧꯔꯛꯑꯕ, ꯌꯥꯝ ꯐꯖꯅ ꯑꯦꯛꯁꯄꯤꯔꯤꯌꯦꯟꯁ ꯂꯩꯔꯕ ꯃꯣꯏꯒ ꯄꯨꯜꯂꯒ ꯋꯥꯔꯤ ꯁꯥꯟꯅꯔꯒ ꯀꯃꯥꯏ ꯀꯃꯥꯏ ꯇꯧꯕ ꯈꯣꯠꯄ, ꯇ꯭ꯔꯦꯅꯤꯡ ꯆꯠꯇꯅ ꯈꯣꯠꯇꯅ ꯇꯧꯔꯒ ꯊꯕꯛꯁꯦ ꯇꯧꯔꯛꯑꯒꯗꯤ ꯑꯃꯨꯛꯀ ꯍꯦꯟꯅ ꯒ꯭ꯔꯣ ꯂꯩꯒꯅꯦꯅ ꯈꯜꯂꯦꯕ꯫ ꯑꯩ ꯇ꯭ꯔꯦꯅꯤꯡ ꯌꯥꯎꯅꯕ ꯍꯧꯖꯤꯛ ꯀꯩꯅꯣꯗ ꯃꯊꯪ ꯍꯞꯇꯥꯗꯒꯤ ꯍꯧꯔꯛꯑꯅꯤ꯫ ꯑꯗꯨ ꯃꯇꯨꯡꯗ ꯑꯃꯨꯛ ꯀꯩꯅꯣ ꯂꯥꯛꯑꯅꯤ, ꯑꯇꯣꯞꯄ ꯏꯌꯥꯝꯕ ꯑꯃ ꯂꯩ, ꯃꯥꯏ ꯃꯅꯥꯛꯇꯁꯨ ꯇ꯭ꯔꯦꯅꯤꯡ ꯌꯥꯎꯔꯨꯗꯣꯏꯅꯦꯕꯀꯣ꯫ ꯁꯨꯃꯥꯏꯅ ꯇꯧꯗꯅ ꯇ꯭ꯔꯦꯅꯤꯡꯁꯦ ꯑꯍꯨꯝ ꯊꯣꯛꯅ ꯌꯥꯎꯈꯤꯅꯤ꯫ ꯑꯍꯨꯝꯗꯨꯗꯒꯤ ꯃꯥꯒꯤ ꯆꯥꯟꯅꯕ ꯃꯣꯏꯅ, ꯍꯥꯏꯗꯤ ꯑꯣꯖꯥ ꯑꯃꯒ ꯑꯣꯖꯥ ꯑꯃꯒ ꯁꯨꯡꯃꯥꯟ ꯃꯥꯟꯅꯗꯕꯅꯦꯕ꯫ ꯇꯁꯦꯡꯅ ꯑꯩ ꯍꯥꯏꯖꯒꯦꯕꯀꯣ, ꯑꯣꯖꯥ ꯑꯃꯒ ꯑꯣꯖꯥ ꯑꯃꯒ ꯁꯨꯡꯃꯥꯟ ꯃꯥꯟꯅꯔꯣꯏ꯫ ꯑꯗꯨꯗꯨꯅ ꯃꯣꯏꯒꯤ ꯀꯔꯤꯅꯣ, ꯀꯃꯥꯏꯅ ꯇꯥꯛꯏꯅꯣ, ꯑꯩꯉꯣꯟꯗ ꯀꯥꯟꯅꯒꯗꯕ ꯑꯣꯏꯔꯒꯗꯤ ꯑꯩ ꯑꯗꯨꯝ ꯃꯌꯥꯝꯗ ꯁꯤꯌꯔ ꯇꯧꯔꯛꯀꯦ, ꯃꯌꯥꯝꯁꯨ ꯀꯥꯟꯅꯅꯤ ꯍꯥꯏꯅ ꯈꯜꯂꯦ꯫ ꯑꯩꯉꯣꯟꯗ ꯀꯥꯟꯅꯕ ꯑꯣꯏꯔꯒꯗꯤ ꯑꯩ ꯀꯥꯟꯅꯕꯗꯣ ꯂꯧꯁꯟꯅꯤ, ꯀꯥꯟꯅꯗꯕꯗꯨꯗꯤ ꯑꯩ ꯂꯪꯊꯣꯛꯈꯤꯅꯤꯀꯣ꯫ ꯁꯤꯅꯤ ꯃꯌꯥꯝ ꯑꯩꯅ ꯍꯥꯏꯅꯤꯡꯉꯤꯁꯦ꯫ ꯑꯗꯣ ꯑꯩꯁꯦ ꯍꯧꯖꯤꯛ ꯚꯦꯛꯁꯤꯟ ꯀꯥꯞꯄ ꯍꯧꯔꯦ꯫ ꯚꯦꯛꯁꯤꯟ ꯀꯥꯞꯄ ꯂꯣꯏꯁꯤꯜꯂꯒꯦ꯫ ꯑꯗꯨꯒ ꯂꯣꯏꯔ ꯃꯇꯨꯡꯗ ꯉꯁꯤꯒꯤꯗꯤ ꯆꯦꯔꯪ ꯅꯨꯡ ꯂꯣꯏ ꯊꯥꯗꯔꯝꯃꯒ ꯑꯩ ꯁꯣ ꯂꯣꯟꯁꯤꯜꯂꯝꯃ ꯑꯗꯨꯝ ꯆꯠꯂꯅꯤ꯫ ꯑꯗꯣ ꯑꯩ ꯍꯣꯔꯦꯟ ꯑꯍꯤꯡ ꯂꯦꯛꯄ ꯌꯥꯏ ꯑꯣꯔ ꯂꯦꯛꯇꯕ ꯌꯥꯏ, ꯃꯗꯨꯗꯤ ꯑꯩ ꯍꯥꯏꯕ ꯉꯝꯗꯦ꯫ ꯃꯌꯥꯝ ꯂꯣꯏꯁꯤꯜꯂꯒꯦ ꯉꯁꯤꯒꯤ ꯑꯣꯏꯅ꯫ ꯉꯥꯏꯍꯥꯛ ꯐꯥꯔꯨꯈꯤꯅꯨ꯫ ꯐꯥꯕ ꯌꯥꯗꯦꯀꯣ꯫ ꯁꯤ ꯍꯤꯗꯥꯛꯁꯦ ꯂꯧꯊꯣꯛꯀꯗꯧꯕꯅꯦ꯫ ꯊꯣꯛꯂꯛꯑꯖꯥꯠꯂꯣ? ꯑꯩꯁꯦ ꯈ꯭ꯋꯥꯡ ꯐꯖꯅ ꯅꯥꯔꯦ, ꯑꯗꯨꯗꯨꯅ ꯑꯃ ꯑꯩꯈꯣꯏ ꯀꯀꯥꯒꯤ ꯃꯆꯥꯁꯦ ꯄꯣꯔꯛꯄꯅꯦ꯫ ꯑꯌꯨꯛꯇ ꯃꯣꯏ ꯁꯪꯉꯤ ꯁꯪꯗꯦ ꯇꯧꯔꯛꯀꯅꯦꯕ꯫ ꯑꯗꯨꯗꯨꯅ ꯑꯩꯅ ꯇꯁꯦꯡꯅ ꯍꯥꯏꯔꯒꯗꯤ ꯃꯣꯏ ꯄꯣꯔꯛꯇꯦ, ꯇꯧꯗꯦ, ꯍꯥꯏꯗ꯭ꯔꯦ꯫ ꯑꯣꯟꯅꯩꯅꯦ꯫ ꯃꯆꯥꯁꯦ ꯊꯥꯏ ꯑꯣꯟꯅꯩꯅꯦ꯫ ꯌꯥꯕ ꯍꯤꯗꯥꯛꯁꯦ ꯑꯣꯟꯅꯩ꯫ ꯑꯝꯇ ꯀꯩꯅꯣ ꯇꯧꯁꯤꯔꯣ? ꯍꯤꯗꯥꯛꯁꯨ ꯑꯣꯟꯅ ꯂꯩꯔꯝꯃꯦ꯫ ꯉꯥꯏꯈꯣꯀꯣ꯫ ꯌꯦꯡꯉꯣ ꯃꯌꯥꯝ, ꯚꯦꯛꯁꯤꯟꯁꯤ ꯁꯣꯝ ꯁꯥꯏꯠꯁꯤꯃ ꯀꯥꯞꯄ ꯂꯣꯏꯔꯦꯕꯀꯣ꯫ ꯑꯗꯨꯒ ꯁꯣꯝ ꯁꯥꯏꯠꯁꯤꯃ ꯀꯥꯞꯄ ꯂꯣꯏꯗ꯭ꯔꯤ꯫ ꯑꯗ ꯑꯩꯈꯣꯏ ꯀꯀꯥꯒꯤ ꯃꯆꯥꯅꯨꯄꯥ ꯏꯇꯣꯟ ꯇꯣꯟꯕ ꯃꯥꯒ ꯇꯧꯔꯒ ꯀꯥꯃꯤꯟꯅꯔꯦ꯫ ꯇꯤꯝ ꯋꯥꯛꯅꯤ꯫ Very nice. ꯍꯧꯖꯤꯛ ꯄꯨꯡ 10ꯃꯨꯛ ꯇꯥꯔꯦ꯫ ꯑꯩ ꯍꯧꯖꯤꯛꯁꯦ ꯄꯨꯡ 10 ꯍꯦꯜꯂꯦꯀꯣ, ꯃꯤꯅꯤꯠ 10ꯃꯨꯛ ꯍꯦꯜꯂꯦ꯫ ꯑꯗꯣ ꯃꯌꯥꯝ, ꯏꯇꯣꯟꯗ ꯚꯦꯛꯁꯤꯟ ꯀꯥꯞꯄꯦ ꯍꯥꯏꯇꯥꯔꯦ꯫ ꯑꯩ ꯏꯅꯥꯎꯅꯨꯄꯥ, ꯑꯩꯈꯣꯏ ꯀꯀꯥꯒꯤ ꯃꯆꯥꯒ ꯇꯧꯔꯒ ꯀꯥꯞꯃꯤꯟꯅꯔꯦ, ꯂꯣꯏꯁꯜꯂꯦ꯫ ꯑꯗꯣ ꯐꯥꯏꯅꯦꯜꯂꯤ ꯑꯩ ꯄꯣꯠꯁꯦ ꯁꯨꯃꯥꯏꯅ ꯏꯁꯤꯡ ꯃꯆꯤꯟꯖꯥꯛ ꯀꯩꯀꯥ ꯂꯣꯏꯅ ꯊꯥꯔꯝꯃꯦ꯫ ꯁꯤꯁꯦ ꯄꯨꯡ ꯀꯌꯥꯐꯥꯎ ꯆꯠꯀꯦ ꯍꯥꯏꯕꯗꯣ ꯑꯩ ꯍꯣꯔꯦꯟ ꯌꯦꯡꯉꯅꯤꯀꯣ꯫ ꯑꯗꯣ ꯁꯝꯇꯥꯏꯝ ꯑꯩꯅ ꯍꯥꯏꯅꯤꯡꯕꯗꯤ, ꯉꯁꯥꯏꯒꯤ ꯑꯌꯨꯛ ꯃꯆꯤꯟꯖꯥꯛ ꯊꯥꯕ ꯃꯇꯝꯗ ꯉꯁꯥꯏꯒꯤ ꯁꯤꯒꯤ ꯂꯩꯔꯤꯕ ꯆꯦꯔꯪ ꯃꯌꯥꯝꯁꯤꯡꯁꯦ ꯐꯖꯅ ꯍꯨꯒꯠꯄꯤꯔꯝꯕꯀꯣ, ꯑꯗꯨꯒ ꯁꯦꯒꯥꯏꯗꯅꯕ ꯐꯖꯅ ꯇꯧꯕꯤꯔꯝꯕ, ꯐꯖꯅ ꯍꯨꯒꯠꯄꯤꯔꯝꯕ꯫ ꯍꯣꯏ, ꯅꯣꯡꯈꯥꯡ ꯆꯥꯏꯗꯅꯕꯨꯗꯤ ꯃꯥꯡꯉꯦ, ꯃꯥꯡꯉꯒꯁꯨ ꯈꯔ ꯄꯣꯠꯁꯦ ꯌꯥꯗ꯭ꯔꯦ ꯈꯪꯉꯒꯗꯤ ꯈꯤꯇꯪ ꯆꯦꯛꯁꯤꯟꯅ ꯇꯧꯕꯤꯌꯣ ꯍꯥꯏꯖꯅꯤꯡꯉꯦ꯫ ꯑꯅꯝꯕꯅ ꯍꯨꯒꯠꯂꯝꯕꯁꯨ ꯌꯥꯎꯋꯦ, ꯍꯨꯒꯠꯂꯝꯗꯕꯁꯨ ꯌꯥꯎꯋꯦ, ꯑꯗꯒꯤ ꯐꯖꯅ ꯇꯧꯔꯝꯕꯁꯨ ꯌꯥꯎꯋꯦ, ꯇꯧꯔꯝꯗꯕꯁꯨ ꯌꯥꯎꯋꯦ꯫ ꯑꯗꯨꯒ ꯐꯥꯏꯅꯦꯜꯂꯤ ꯑꯩꯅ ꯁꯨꯃꯥꯏꯅ ꯊꯝꯃꯤꯕꯁꯦ, ꯌꯦꯟꯒꯤ ꯃꯆꯤꯟꯖꯥꯛꯀꯤ ꯌꯥꯜꯂꯤꯕ ꯈꯨꯌꯥꯟ, ꯑꯗꯒꯤ ꯊꯝꯃꯤꯕ ꯏꯁꯤꯡ ꯊꯥꯔꯤꯕ, ꯁꯤ ꯂꯣꯏ ꯆꯥꯝꯊꯣꯛꯑꯒ ꯊꯥꯕ ꯉꯥꯛꯇꯅꯦꯕ꯫ ꯁꯤꯁꯦ ꯁꯨꯃꯥꯏꯅ ꯅꯥꯟꯅ ꯊꯥꯕꯤꯕ ꯇꯥꯔꯒꯗꯤ ꯌꯦꯟꯁꯦ ꯃꯁꯥ ꯃꯔꯨ ꯀꯜꯂꯅꯤ, ꯑꯗꯨꯒꯤ ꯃꯊꯛꯇ ꯅꯥꯁꯨ ꯄꯥꯛ ꯅꯥꯔꯔꯣꯏꯕꯀꯣ, ꯇꯁꯦꯡꯅ ꯍꯥꯏꯔꯒꯗꯤ꯫ ꯑꯗꯣ ꯑꯌꯨꯛꯁꯦ, ꯑꯌꯨꯛ ꯄꯨꯡ ꯉꯟꯇꯥ ꯅꯠꯇ꯭ꯔꯒꯁꯨ ꯄꯨꯡ 7, 8 ꯑꯗꯨꯋꯥꯏꯗ ꯐꯦꯟꯁꯦ ꯊꯥꯕꯤꯔꯒ ꯊꯝꯃꯝ ꯇꯥꯔꯒꯗꯤ ꯌꯥꯝ ꯐꯒꯅꯦꯕꯀꯣ꯫ ꯑꯗꯣ ꯑꯩꯅ ꯑꯉꯥꯡ ꯁ꯭ꯀꯨꯜ ꯊꯤꯜꯂꯨꯔꯒ ꯍꯜꯂꯛꯄ ꯃꯇꯝꯗꯗꯤ ꯌꯦꯟꯁꯦ ꯍꯥ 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 ꯂꯥꯎꯅ ꯀꯥꯝ ꯂꯩꯔꯝꯃꯅꯤ꯫ ꯌꯦꯟꯁꯦ ꯃꯁꯥ, ꯌꯦꯟꯁꯦ ꯑꯗꯨꯛꯀꯤ ꯃꯇꯤꯛ ꯍꯤꯠ ꯌꯥꯝꯅ ꯀꯟꯕ ꯇꯥꯏꯃꯤꯡ ꯑꯣꯏꯔꯦꯕ ꯍꯧꯖꯤꯛ ꯃꯁꯥꯗ꯫ ꯑꯗꯣ ꯍꯤꯠ ꯌꯥꯝ ꯀꯟꯕ ꯇꯥꯏꯃꯤꯡ ꯑꯣꯏꯔꯦ꯫ ꯑꯗꯨꯒ ꯌꯦꯟ ꯑꯃ ꯅꯥꯔꯦ, ꯇꯁꯦꯡꯅ ꯂꯣꯛ ꯊꯨꯡꯉꯦ꯫ ꯃꯥꯁꯦ ꯍꯣꯔꯦꯟ ꯑꯩ ꯍꯤꯗꯥꯛ ꯂꯩꯔꯛꯑꯅꯤ, ꯃꯦꯗꯤꯁꯤꯟ ꯂꯩꯔꯛꯑꯅꯤꯀꯣ꯫ ꯑꯗꯨꯒ ꯍꯤꯗꯥꯛ ꯂꯩꯔꯛꯑꯒ ꯍꯤꯗꯥꯛꯇꯣ ꯊꯥꯔꯅꯦꯕ ꯂꯣꯏꯅ꯫ ꯍꯤꯗꯥꯛꯁꯦ ꯊꯥꯔ ꯃꯇꯨꯡꯗ ꯑꯃꯨꯛ ꯌꯦꯡꯉꯅꯤ, ꯅꯨꯃꯤꯠ ꯀꯌꯥꯅꯤ ꯊꯥꯗꯣꯏꯅꯣ ꯑꯗꯨ ꯍꯪꯉꯒ, ꯅꯨꯃꯤꯠ 3ꯅꯤ ꯊꯥꯕ, 5ꯅꯤ ꯊꯥꯕ ꯑꯗꯨꯃꯥꯏꯅ ꯇꯧꯔꯒ ꯊꯥꯔꯅꯤ꯫ ꯑꯃꯈꯛꯇꯪꯅꯤ ꯅꯥꯔꯤꯁꯦ꯫ ꯑꯗꯣ ꯉꯔꯥꯡꯗꯤ ꯌꯦꯟ ꯑꯅꯤ ꯁꯤꯔꯝꯕꯁꯦ, ꯁꯤꯃꯗꯤ ꯅꯨꯡꯉꯥꯏꯇꯦ꯫ ꯌꯦꯟꯁꯦ ꯈꯔꯗꯤ ꯅꯥꯔꯦ, ꯑꯩ ꯈꯪꯉꯦ, ꯇꯁꯦꯡꯅ ꯍꯥꯏꯔꯒꯗꯤ꯫ ꯑꯗꯨꯗꯨꯅ ꯁꯦꯇꯔꯗꯦ ꯁꯟꯗꯦ ꯂꯥꯛꯍꯧꯗꯕꯁꯦ ꯑꯩꯒꯤꯁꯨ ꯑꯁꯣꯏꯕꯅꯤ꯫ ꯀꯩꯒꯨꯝꯕ ꯅꯥꯔꯦ ꯈꯪꯉꯒꯗꯤ ꯑꯩ ꯐꯠ ꯂꯥꯎꯅ ꯍꯤꯗꯥꯛꯇꯣ ꯂꯩꯔꯒ ꯊꯥꯏꯌꯦꯕꯀꯣ꯫ ꯑꯗꯨꯒ ꯑꯩ ꯄꯩꯁꯥ ꯂꯩꯇ꯭ꯔꯒꯗꯤ, "ꯑꯦ, ꯑꯩ ꯄꯩꯁꯥ ꯂꯩꯇ꯭ꯔꯦ, ꯌꯦꯟꯁꯦ ꯁꯨꯃꯥꯏꯅ ꯅꯥꯔꯦꯅꯦ" ꯑꯅ ꯍꯥꯏꯅꯦꯕ꯫ ꯐꯔꯦ ꯃꯌꯥꯝ, ꯉꯁꯤꯒꯤꯗꯤ ꯂꯣꯏꯁꯤꯜꯂꯒꯦ꯫ ꯑꯩ ꯍꯣꯔꯦꯟ ꯑꯣꯐꯤꯁꯇ ꯆꯠꯇꯧꯁꯨ ꯂꯩ, ꯑꯗꯨꯗꯨꯅ ꯑꯩ ꯄꯣꯠ ꯀꯛꯎꯔꯒ ꯍꯜꯂꯛꯑꯅꯤꯀꯣ꯫